Sanaibungo sagol leijare somda Dayalna hairakpani Nongdairembasu ichansu Dayalna leiriba maikeiduda yinglei Mana purakliba kangsek machugi langtrek langba sagol dubu nalaga Fazadro sagol se Thaugai gi haidai tharula Thaubigene kaisu leiba thabak sunattabasida Poong nangangduna changsili nongdairembado Adubu mana sagol dugi manak yobada Sagoldo kumang ani thangatlaga khina khonglakpada nongdairembado khanglaga longna tuthakre Voima ai hat kadore Sagoldo khongba leptri thangatlamba kumang ani do leimaida ne tharaklaga thauri nanthokduna nongdairemba tamna chensilakpada nongdairembadu maning thektoklaga sagolgi mang thaduna lauduna cheli Dayal ai sidore Dayal ai bum tukan biomi As ay na masithokani haiba natraba noini da ichan ay bukalala Ay mugtasana chien kinu ngai ko nangna sokpa yaba minati madu as miwa ta na batare mugtasana Sagol dubuni mugtasana hairibase Dayalna Nongdairembagi mangda cheli sagol duna mabu tanari Dayalna sagol dubu phagadabagi tanari ichan su tarang yak chatlui Wakhal tarakpada ahumduna tungda mangda chelambado Masu chenba yawi Yambu Lamjel di yang zabani nongdairembado adubu sagolduna tana silakpada fangadore upai leite chen manga magtraduna upthuduna tusille Sagoldo kumang ani du wangna mung thangalakduna nongdairembu bu net ki honarakpada Dayalna sagoldu bu phakre Mugtasana sagonu lo lam yam hilina puthokpa yadre aina sigum ngawsinaba thabak si tawganu haiba natro Mi sunattaba saduda chaiduna chinglaga chatkre Dayaldo Nongdairembado makok maru ipha sor chauna holaga famli Ichan su changsilaktuna phamtharai khanaw khrak kanglingi nupa ma so nupi so Nongdairembana thabet sor holaga Aina haidro si thokani na nuini na laim yawi pharamani Ngangkhriba wazawdo kadai thamkhre Nasadagi wazaw ni hena ngang boy na tawe Naril supande wazaw na ngang basay Wazaw ngang dradi aswan bay kuy di kamay hingdore Taat pat kharato Wazaw nung jaw khara ngang taw dradi Ekoy ba mina singthana bigadro Ibungon nang se rasi asuk yam yawdri sa kay gino Nangi na may duda sima di rasi kitang yawi kay na kanpam lay diba Rasi yaw da mamay sidani nang ninong shirido Ay rasi yawdrasu nang rasi yawrawa natro Maduday hina pamurano Nang surasi yaw ay surasi yaw tawradine Rasi ka ibani na loy na khomzin krena Atopa kapal na complain tawradi kamay tawni Asumba wati watway se ngang bay di lamba papi na balay diba Dayal sa umong halaglaga ngang bayaw silay Ngasidagi nangi na ming wazaw sana kawrani Sana ibungo ka kawriba Naning tektok ki chili Tu oras lang May thidew sarok tu orasi Tu ose pamjada ay ning thaway ba Aining ladi na haano honarani ba paamde ba ay konong da sulay leningde konong da karama matam na thokani khutsa theklaga nungtigi pari ba ingonda bo konong gi mapu oyo kai laila a haira su oiroi nongdairembagi wa kan thokpa maril tan bagi lai thokpa wangang sida Dayaldo ngasidi pendraduna khonjal tapthana sukthana hairi nongdairemba asukui base aina pumnama kathoklaga Tumba chaba khangda hona jaraklibase nangidamagni Hanna yingbada imidagi hina leitraba Aigi punsina hingba siba anigi langdaida leptuna Nangtabu sana fambalda famlabadi haina Hanba leita Akiba pokta hona jarakpa pumba arimba dari Nangna adu yawna lepkrabadi Aina karibu tawruni Nangna fay khanbada adumak tawro Ngasidagi ay Nangonda amuk hanna Sanaw tangbalgi maramda palaglaroy Waraw kre Dayal na nongdairembabu Wahi singdo hairamlaga tumin hagotuna chatkre Wathi watsoy nganglamba nongdairembasu Magi marupna nungaitana chatkhribado Thamoy sokna yengzahawi Ichansu nongdairembabu chayba horakli Masida thoknaba nangna sinbani Tamona nangidama kayang wazay nang khangdro Nanggidamak mana kathokliba mayamse Nangna kaisu khangsin usinatana laisinba
ꯅꯪꯁꯤꯕꯨ ꯀꯩ ꯂꯥꯏꯅ ꯁꯥꯔꯛꯄꯅꯣ ꯑꯁꯨꯛ ꯌꯥꯝ ꯄꯥꯡꯗꯕ ꯍꯥꯏꯕ ꯋꯥꯍꯩꯁꯤꯅ ꯅꯪꯕꯨ ꯊꯤꯅ ꯆꯩꯔꯕꯁꯨ ꯅꯥꯆꯨꯡꯕ ꯄꯣꯛꯇ꯭ꯔꯦ ꯑꯩꯈꯣꯏꯅ ꯉꯥꯡꯕ ꯁꯛꯄ ꯇꯥꯕꯤꯅꯕ ꯅꯥꯀꯣꯡ ꯄꯥꯟꯗꯦ ꯅꯪꯒꯤ ꯅꯐꯝꯗ ꯑꯩꯕꯨ ꯀꯩꯗꯧ ꯍꯥꯏꯕꯅꯣ ꯑꯩꯒꯤ ꯄꯥꯡꯗꯕꯒꯤ ꯋꯥꯔꯤꯁꯦ ꯑꯩꯁꯨ ꯂꯣꯏꯁꯤꯟꯈꯤꯕ ꯄꯥꯝꯂꯤꯕꯅꯤ ꯅꯣꯏꯅ ꯑꯩꯁꯦ ꯀꯩꯝ ꯈꯟꯗꯕ मानब्रो ꯑꯍꯤꯡ ꯇꯨꯝꯕ ꯌꯥꯗ꯭ꯔꯤꯕꯅꯤ ꯋꯥꯈꯜ ꯃꯌꯥꯝꯁꯤꯅ ꯄꯨꯟꯁꯤꯁꯦ ꯅꯨꯡꯉꯥꯏꯐꯝ ꯈꯪꯗ꯭ꯔꯤꯕꯅꯤ ꯅꯈꯣꯏꯒꯤ ꯃꯤꯠꯃꯥꯡꯗ ꯑꯩꯅ ꯋꯥꯊꯤ ꯋꯥꯆꯣꯏ ꯉꯥꯡꯂꯒ ꯂꯩꯊꯣꯛꯄꯁꯤꯗ ꯄꯨꯟꯁꯤꯒꯤ ꯃꯔꯝꯗ ꯀꯩꯁꯨ ꯈꯟꯗꯕ ꯃꯤꯁꯛ ꯃꯥꯟꯕ꯭ꯔꯥ ꯑꯩꯒꯤ ꯃꯔꯨꯞ ꯅꯨꯡꯁꯤꯕ ꯃꯥꯅ ꯑꯩꯕꯨ ꯋꯥꯔꯧꯈ꯭ꯔꯤꯕꯁꯦ ꯑꯩ ꯅꯨꯡꯉꯥꯏꯔꯝꯒꯅꯤ ꯈꯟꯕ꯭ꯔꯣ ꯅꯣꯏꯅ ꯈꯖꯤꯛꯇꯪ ꯅꯨꯡꯉꯥꯏꯈꯤꯗꯕꯗ ꯑꯩꯅ ꯍꯦꯟꯅ ꯊꯋꯥꯏ ꯆꯥꯛꯂꯤꯕꯅꯤ ꯃꯗꯨ ꯀꯩꯒꯤ ꯅꯣꯏꯅ ꯈꯪꯕꯤꯗꯕꯅꯣ ꯋꯥꯀꯠꯂꯛꯂꯦ ꯅꯣꯡꯗꯥꯏꯔꯦꯝꯕꯁꯨ ꯏꯆꯟꯗ ꯊꯃꯣꯏ ꯁꯣꯛꯅ ꯍꯔꯥꯎ ꯍꯔꯥꯎ ꯂꯥꯛꯃꯤꯟꯅꯈꯤꯕ ꯃꯈꯣꯏ ꯑꯍꯨꯝꯗꯣ ꯅꯨꯡꯁꯨꯛ ꯅꯨꯡꯖꯥꯅꯅ ꯍꯜꯂꯛꯇꯨꯅ ꯃꯥꯒꯤ ꯊꯣꯛꯄ ꯂꯩꯅꯔꯦ ꯇꯌꯥꯜꯁꯨ ꯅꯣꯡꯗꯥꯏꯔꯦꯝꯕꯗ ꯋꯥ ꯉꯥꯡꯂꯛꯈꯤꯗ꯭ꯔꯦ ꯊꯣꯡ ꯂꯣꯟꯁꯤꯟꯗꯨꯅ ꯇꯨꯃꯤꯟꯅ ꯂꯩꯈ꯭ꯔꯦ ꯅꯣꯡꯗꯥꯏꯔꯦꯝꯕꯁꯨ ꯃꯆꯤ ꯑꯃꯗ ꯇꯨꯃꯤꯟ ꯎꯡꯂꯒ ꯂꯩꯈ꯭ꯔꯦ ꯋꯥꯔꯧꯈ꯭ꯔꯦ ꯇꯌꯥꯜꯅ ꯅꯣꯡꯗꯥꯏꯔꯦꯝꯕꯕꯨ ꯊꯃꯣꯏ ꯁꯣꯛꯅ ꯅꯨꯃꯤꯠ ꯅꯤꯅꯤ ꯍꯨꯝꯅꯤ ꯁꯨꯖꯤꯟꯈ꯭ꯔꯦ ꯋꯥꯍꯩ ꯃꯆꯦꯠ ꯑꯃꯠꯇ ꯉꯥꯡꯂꯛꯈꯤꯗꯕ ꯅꯣꯡꯗꯥꯏꯔꯦꯝꯕꯅ ꯊꯦꯝꯅꯕ ꯍꯣꯠꯅꯔꯕꯁꯨ ꯑꯔꯦꯝꯕ ꯇꯥꯔꯦ ꯊꯩꯗꯨꯅ ꯆꯠꯂꯦ ꯂꯥꯡꯕꯜꯒꯤ 14 ꯄꯥꯟꯕ ꯊꯥꯅꯤꯜ ꯅꯨꯃꯤꯠꯅꯤ ꯅꯤꯡꯊꯧꯔꯦꯜ ꯁꯅꯥ ꯁꯪꯒꯥꯏ ꯅꯨꯡꯗ ꯂꯩꯔꯤꯕ ꯄꯨꯈ꯭ꯔꯤ ꯃꯆꯥꯗꯨꯗ ꯍꯩꯀꯠ ꯂꯩꯀꯠ ꯇꯝꯂꯤ ꯍꯩꯀꯠ ꯂꯩꯀꯠ ꯇꯝꯕ ꯑꯁꯤꯗ ꯅꯤꯡꯊꯧꯔꯦꯜꯒꯤ ꯊꯃꯣꯏ ꯇꯅꯤꯛꯂꯛꯏ ꯂꯥꯏꯖ ꯏꯔꯣꯜꯅꯨꯡꯗ ꯇꯥꯔꯤꯕ ꯂꯩꯆꯤꯜ ꯃꯐꯣꯜꯒꯤ ꯃꯃꯤꯁꯤꯡꯗꯨ ꯎꯔꯕꯗ ꯄꯨꯛꯅꯤꯡ ꯅꯨꯡꯁꯤꯔꯛꯈꯤꯕ ꯈꯪꯍꯧꯗꯦ ꯃꯤꯠꯂꯨꯗꯒꯤ ꯄꯤꯔꯥꯡ ꯃꯔꯤꯛ ꯑꯆꯧꯕ ꯑꯃ ꯆꯦꯟꯊꯔꯛꯇꯨꯅ ꯂꯥꯏꯖ ꯏꯃꯥꯏꯊꯛꯇ ꯇꯥꯈꯤ ꯄꯨꯈ꯭ꯔꯤ ꯃꯄꯥꯜꯗ ꯂꯦꯞꯂꯤꯕꯤ ꯇꯥꯂꯣꯏ ꯑꯅꯤꯅ ꯅꯤꯡꯊꯧ ꯀꯞꯂꯦ ꯈꯪꯂꯕꯗ ꯑꯃꯅ ꯑꯃꯕꯨ ꯌꯦꯡꯅꯔꯛꯏ ꯂꯩꯃꯔꯦꯝꯕꯤ ꯊꯥꯖꯗꯤ ꯍꯨꯠ ꯂꯩꯗꯨꯅ ꯆꯠꯈ꯭ꯔꯦ ꯑꯗꯨꯕꯨ ꯃꯕꯨꯛ ꯇꯞꯆꯕꯤ ꯑꯏꯪꯕꯤꯗꯤ ꯊꯃꯣꯏ ꯁꯣꯛꯅ ꯂꯦꯞꯇꯨꯅ ꯂꯩꯍꯧꯔꯤ ꯍꯩꯀꯠ ꯂꯩꯀꯠ ꯇꯝꯕꯗꯨ ꯂꯣꯏꯔꯕꯗ ꯅꯤꯡꯊꯧꯁꯨ ꯑꯏꯪꯕꯤꯒꯤ ꯅꯥꯛꯇ ꯂꯦꯞꯂꯔꯦ ꯊꯥꯖ ꯂꯩꯔꯝꯗꯕꯗꯨꯗ ꯇꯞꯅ ꯍꯪꯂꯛꯏ ꯅꯆꯦꯝꯁꯤ ꯆꯠꯈ꯭ꯔꯕ꯭ꯔꯥ ꯆꯠꯈ꯭ꯔꯦ ꯅꯤꯡꯊꯧꯔꯦꯜ ꯃꯥꯏꯊꯣꯡ ꯃꯛꯁꯤꯜꯂꯤ ꯀꯨꯆꯨ ꯇꯥꯏꯐꯦꯠ ꯇꯥꯔꯛꯏ ꯑꯏꯪꯕꯤꯅ ꯅꯤꯡꯊꯧꯒꯤ ꯅꯨꯡꯉꯥꯏꯇꯕꯗꯣ ꯈꯪꯂꯗꯨꯅ ꯇꯞꯅ ꯍꯥꯏꯔꯛꯏ ꯊꯋꯥꯏ ꯅꯨꯡꯉꯥꯏꯕꯤꯗꯕ꯭ꯔꯥ ꯏꯅꯤꯡꯊꯧ ꯑꯏꯪꯕꯤ ꯑꯩꯒꯤ ꯊꯋꯥꯏꯁꯤ ꯀꯔꯝꯕ ꯅꯨꯃꯤꯠ ꯊꯥꯗ ꯅꯨꯡꯉꯥꯏꯔꯛꯀꯗꯕꯅꯣ ꯅꯆꯦꯝꯁꯤꯅ ꯑꯩꯒꯤ ꯑꯋꯥꯕꯗ ꯁꯔꯨꯛ ꯌꯥꯅꯤꯡꯗ꯭ꯔꯤꯕꯁꯤ ꯀꯔꯤꯒꯤꯅꯣ ꯅꯨꯄꯤꯒꯤ ꯊꯃꯣꯏꯕꯨ ꯑꯁꯨꯛ ꯀꯟꯕ꯭ꯔꯥ ꯃꯍꯥꯛꯁꯨ ꯅꯨꯄꯤꯅꯤ ꯃꯃꯥ ꯑꯃꯅꯤꯀꯣ ꯏꯅꯤꯡꯊꯧꯕꯨ ꯋꯥꯔꯧꯗꯨꯅ ꯇꯧꯖꯔꯤꯕꯅꯤ ꯃꯗꯨꯒꯤ ꯊꯣꯏꯅ ꯈꯟꯖꯤꯟꯕꯤꯔꯨꯅꯨ ꯑꯩꯒꯤꯗꯤ ꯅꯪ ꯂꯩꯔꯤꯗ ꯈꯟꯖꯤꯜꯂꯔꯣꯏ ꯈꯜꯂꯕꯁꯨ ꯉꯝꯂꯛꯇꯕ ꯃꯤꯀꯨꯞꯇꯅꯤ ꯑꯩꯅ ꯊꯋꯥꯏ ꯅꯨꯡꯉꯥꯏꯐꯝ ꯈꯪꯗ꯭ꯔꯤꯕꯁꯤ ꯃꯥꯡ ꯊꯥꯗꯨꯅ ꯆꯠꯄ ꯍꯧꯈ꯭ꯔꯦ ꯅꯤꯡꯊꯧꯗꯣ ꯑꯏꯪꯕꯤꯁꯨ ꯅꯨꯡꯁꯨꯛ ꯅꯨꯡꯖꯥꯅꯅ ꯇꯞꯅ ꯃꯈꯣꯡ ꯊꯥꯡꯖꯩ ꯅꯤꯡꯊꯧꯔꯦꯜꯕꯨ ꯂꯦꯝꯕꯅ ꯉꯥꯏꯗꯨꯅ ꯂꯩꯔꯝꯕꯗ ꯑꯏꯪꯕꯤꯅ ꯀꯧꯔꯛꯏ ꯂꯦꯝꯕ ꯅꯪ ꯂꯩꯔꯝꯂꯤꯕ꯭ꯔꯥ ꯍꯣꯏ ꯏꯇꯩꯃꯁꯤ ꯐꯝꯂꯝꯃꯨ ꯆꯥ ꯂꯣꯟꯕꯤꯔꯛꯀꯦ ꯆꯪꯈ꯭ꯔꯦ ꯑꯏꯪꯕꯤꯗꯣ ꯂꯦꯝꯕꯒꯤ ꯅꯥꯛꯇ ꯅꯤꯡꯊꯧꯔꯦꯜ ꯐꯝꯊꯔꯛꯏ ꯀꯔꯤ ꯂꯩꯔꯦ ꯃꯥꯏꯊꯣꯡ ꯏꯃꯛꯃꯛꯂꯤꯕꯗꯤ ꯆꯤꯡꯒꯤ ꯂꯝꯁꯤꯡꯗ ꯑꯀꯟꯕ ꯏꯍꯧ ꯑꯃ ꯂꯥꯛꯂꯦ ꯀꯔꯤ ꯏꯍꯧ ꯁꯨꯛꯂꯛꯏ ꯅꯤꯡꯊꯧꯔꯦꯜꯒꯤ ꯃꯥꯏꯊꯣꯡ ꯂꯦꯝꯕꯅ ꯐꯣꯇꯣ ꯈꯔ ꯄꯨꯊꯣꯔꯛꯂꯒ ꯇꯦꯕꯜꯗ ꯊꯝꯂꯛꯏ ꯃꯗꯨꯕꯨ ꯑꯃꯃꯝꯇ ꯌꯦꯡꯂꯛꯏ ꯅꯤꯡꯊꯧꯔꯦꯜ ꯕꯦꯅꯔ ꯀꯌꯥ ꯊꯦꯠꯄꯒꯤ ꯁꯛꯇꯝꯅꯤ ꯀꯔꯤꯅꯣ ꯇꯧꯔꯤꯕꯁꯦ ꯅꯤꯡꯊꯧ ꯑꯩꯉꯣꯟꯗ ꯃꯈꯣꯏꯅ ꯌꯥꯅꯤꯡꯗꯕ ꯀꯔꯤ ꯂꯩꯕꯒꯤꯅꯣ ꯏꯅꯤꯡꯊꯧꯒꯤ ꯃꯥꯌꯣꯛꯇ ꯊꯦꯠꯄ ꯕꯦꯅꯔ ꯅꯠꯇꯦ ꯑꯗꯨꯗꯤ ꯀꯔꯤ ꯃꯔꯝꯒꯤ ꯊꯦꯠꯂꯤꯕꯅꯣ ꯃꯌꯦꯛ ꯁꯦꯡꯅ ꯍꯥꯏꯌꯨ ꯅꯆꯥ ꯏꯕꯨꯡꯉꯣ ꯅꯣꯡꯗꯥꯏꯔꯦꯝꯕꯕꯨ ꯅꯤꯡꯊꯧ ꯑꯣꯏꯍꯟꯅꯤꯡꯕꯒꯤ ꯑꯄꯥꯝꯕ ꯐꯣꯡꯗꯣꯛꯄꯒꯤ ꯃꯃꯤꯅꯤ ꯅꯣꯡꯗꯥꯏꯔꯦꯝꯕꯅ ꯏꯅꯤꯡꯊꯧꯒꯤ ꯃꯍꯨꯠ ꯁꯤꯜꯂꯒ ꯅꯤꯡꯊꯧ ꯑꯣꯏꯍꯟꯕ ꯃꯁꯤꯅꯤ ꯃꯈꯣꯏꯒꯤ ꯑꯄꯥꯝꯕ ꯆꯤꯡꯒꯤ ꯃꯐꯝ ꯈꯨꯗꯤꯡꯗ ꯕꯦꯅꯔ ꯃꯁꯤꯡ ꯈꯪꯗ ꯊꯦꯠꯈ꯭ꯔꯦ ꯃꯈꯣꯏ ꯃꯁꯦꯜ ꯄꯨꯟꯁꯤꯟꯅꯗꯨꯅ ꯀꯣꯛ ꯆꯨꯡꯁꯤꯟꯅꯈ꯭ꯔꯦ ꯅꯤꯡꯊꯧꯔꯦꯜ ꯋꯥ ꯉꯥꯡꯂꯛꯈꯤꯗ꯭ꯔꯦ ꯐꯣꯇꯣ ꯑꯃ ꯄꯥꯏꯈꯠꯂꯒ ꯌꯦꯡꯂꯛꯏ ꯕꯦꯅꯔ ꯑꯃꯒꯤ ꯐꯣꯇꯣꯅꯤ ꯃꯥꯅ ꯌꯦꯡꯂꯤꯕꯗꯣ ꯅꯣꯡꯗꯥꯏꯔꯦꯝꯕꯒꯤ ꯁꯛꯇꯝ ꯑꯌꯦꯛꯄ ꯕꯦꯅꯔꯗꯣ ꯃꯌꯦꯛ ꯁꯦꯡꯅ ꯐꯣꯡꯅ ꯊꯥꯔꯤ ꯃꯆꯥ ꯏꯕꯨꯡꯉꯣ ꯅꯣꯡꯗꯥꯏꯔꯦꯝꯕꯅ ꯃꯅꯤꯄꯨꯔꯒꯤ ꯅꯤꯡꯊꯧ ꯑꯣꯏꯒꯗꯕꯅꯤ ꯐꯣꯇꯣ ꯄꯣꯞ ꯊꯥꯗꯩ ꯅꯤꯡꯊꯧꯔꯦꯜ ꯐꯨꯛ ꯍꯧꯒꯠꯈ꯭ꯔꯦ ꯂꯦꯝꯕꯗꯤ ꯇꯨꯃꯤꯟ ꯐꯝꯗꯨꯅ ꯂꯩꯍꯧꯏ ꯃꯤꯀꯨꯞ ꯈꯔꯒꯤ ꯃꯇꯨꯡ ꯐꯤ ꯍꯣꯡꯂꯒ ꯊꯣꯔꯛꯂꯒ ꯂꯦꯝꯕꯕꯨ ꯍꯟꯅ ꯌꯦꯡꯂꯝꯗ ꯊꯣꯛꯈ꯭ꯔꯦ ꯃꯥꯁꯨ ꯅꯤꯡꯊꯧꯔꯦꯜꯒꯤ ꯇꯨꯡꯗ ꯈꯣꯡꯊꯥꯡ ꯌꯥꯡꯅ ꯇꯥꯟꯅꯈꯤ
Ngasai sanariba wari taramba ayingbi tapna thoraklaga table mathakta leiriba photo singdu yingli ningthau na ngahaki mamangda yinglamba photo do paikhatlaga yinglambadagi khangaude ayingbi ki khasai momon minok tamlakhiba ayingmina kari ki momon nokliba ningthaurel na photo singsi ubada sauningbu pokli adobo ayingbi di harauri mana haraubasi ningthauga thasagan urabadi kari oigani ayingbi mabukta kari bu khalliba lemagi sangai dani ningthaurena lakpa makhoini na yorakpada nongdairi mana ngai duna leirami mapawa obada phukhago tuna laklaga makhong sokna khurum lei ningthaurel tarang amada leptuna leiri mapagi makhong sokpa phangsabada nongdairi mamomon minok damje non khalaktuna mapagi mangda achamba nungsiba minok ama noklaga makhotlo narei thank you pabong ningthaurel hena ngakpa madaw loinarei nongdairi mana amuksu noklaga pabong ningthaugi thausalagi nachabo asi yongna miyamna nungsibani chingda tongba aba themtribo ifamda khudol tambi kibusu pabongnani ngasi aibu chingol mapalda khundariba miyam pumbana sakna sonaribase pabong nangi thausaldagini kana leisadaba aigi michang pabongna khombibani nachabo nungsibebagi nachana pabong buso hainingai leitana thagatpa phongdongchari marol thokhi training thorel nongdaire mana mabu machin mensinkre mapabo thagatpa lepti pabongi nacha oina fangsaba aigi laibak famani kaka pabong ningthaubu cheksinu senabiu kana leisadraba macha aigidi pabong na thawaini nacha chacharukhige pabong matam chuppada nacha bu nungsibiu ngasi nungsibiriba asigum mafamdu thadok nokmi chatre ningthorel macha ne chatkhibo maike bu mitkuptana sor thingduna yenghawi kari mataubu lamliba makok nga hori adubu lembadi thamoi penbagi minok nok hori mapagi naktagi harauna lai nongdairembado maithong maka lamna mana chatlibado nauzangle na suklap yenglamlaga gari thauki nongdairembana hanjilakpada tayaldu news yengduna leirami chingda thokliba singdu mas ore nongdairembasu tayalgi nakta phamthaduna yenglibada yaksilai sauri bozupa Queen Mankrene, Matai Manao oina bafau, Nangi the mine queen of Saunaramoi. Kanana is our hage. Aduga sauna vase, Matai Manao cook the sauna gani hibalati. Maruki mark the sauna manahi na my icon basulabani. I didn't want to waro risifagiro. Tayaldo kang to the labor gumdreduna wangang lugly. Nong dirimba, Magi Maruk put china consilaga, sor sak no huntare. Nang the waro kiva, Aikian wake, Nangibu warogan. Nangai musawan aigi thamosi yang wai tumbasu yade amuksu kapningi nupa oijarabasu nangi damang ai kaptaba ngamde aingonda sauranoba nangna wangang laktabado ai leifam khangdi matam chuppada aibu senabiba nangna aibu senaba lepkibada ai thawaisi amna wai tayal su saurambo warorambado handorei magi marupu chingthoklaga khazaida khopana set thai nangna paro aisa Hainade, Nupi Quadriba Bakang ni Bakang, Kessinarkan, Iduna Kessina by my family hold over there. Huh, Nagon the Loina Nushi Toka di Kamdoni, Seran Duran, Kadajaluno, and Guna Takwanda. Paboning told him an actor. Kaidoba, Pubalaki the way Puan Majaluro, Kayampura again, Noina Bana Chasi, Punerasu, Janerasu, Saunarasu, a madam Mabu Udra, but delay the rocket on Tori. Napaning tau nusu macana te lamjani lamja machinda dia tam haini kainom tau bagi di hek tatlakani tau sinaram laga chatkini nong dairem bado makhong makhot satting thok laga makhut tolu khanda tan thadana leiki tayal pisum namin khalaga kaido banu haibani chatlurido ho tv de urido gi thagat pa phongdo uriba mana nangi kari do biriba tau bidrasu hairurini kaino politics haiba ning thau machani aduna isu politics story bani kaina kai pokpani nongsana nongsa pokpani ningthau pokpani aisu ningthau gi machani ningthau erak pa yai tayal do muktang hauna dok thori am to ho no ke homore ba is sagol na khong mana ning thek to urchen manang nasu
ꯅꯤꯡꯊꯧꯒꯤ ꯃꯆꯥꯅꯤ ꯑꯣꯏꯔꯛꯄ ꯅꯤꯡꯊꯧ ꯌꯥꯏ ꯀꯥꯏꯅ ꯑꯃꯨꯛꯇꯕꯨ ꯅꯣꯛꯀꯦ ꯏꯁ ꯌꯥꯝ ꯀꯩꯅꯤꯀꯣ ꯌꯥꯝ ꯅꯨꯡꯁꯥꯅꯤꯀꯣ ꯍꯥꯏ ꯅꯨꯡꯁꯥ ꯍꯣꯃꯣ ꯀꯩ ꯍꯣꯃꯣ ꯃꯤꯅ ꯍꯥꯏꯕꯅꯤ ꯅꯪꯅꯗꯤ ꯍꯥꯏꯒꯅꯨ ꯑꯩ ꯁꯥꯎꯔꯛꯀꯅꯤ ꯇꯌꯥꯜ ꯍꯣꯃꯣꯕꯨ ꯍꯣꯃꯣ ꯍꯥꯏꯕꯅꯤ ꯀꯩꯅꯣ ꯀꯔꯤ ꯍꯥꯏꯌꯨꯒꯦ ꯌꯥꯔꯦ ꯑꯩꯒꯤ ꯀꯣꯛꯁꯤꯗ ꯁꯥꯟꯅꯔꯤꯕ ꯂꯤꯂꯥ ꯃꯌꯥꯝꯁꯦ ꯅꯣꯏꯅ ꯈꯪꯉꯔꯣꯏ ꯄꯣꯂꯤꯇꯤꯛꯁꯀꯤ ꯈ꯭ꯋꯥꯏꯗꯒꯤ ꯂꯤꯡꯕ ꯅꯤꯡꯊꯧꯔꯦꯜꯅ ꯄꯣꯛꯄꯅꯤ ꯄꯥꯡꯒꯜ ꯁꯣꯜꯂꯕꯁꯨ ꯑꯩꯒꯤꯁꯨ ꯂꯧꯁꯤꯡꯒꯤ ꯄꯨꯀꯩ ꯑꯁꯨꯛꯀꯤ ꯃꯇꯤꯛ ꯂꯤꯡꯏ ꯅꯈꯣꯏꯁꯨ ꯈꯪꯂꯛꯈꯤꯅꯤ ꯑꯣ ꯅꯤꯡꯊꯧꯔꯦꯜꯒꯤ ꯃꯆꯥ ꯋꯥꯖꯥꯎ ꯅꯤꯡꯊꯧ ꯈꯣꯡꯒ꯭ꯔꯥꯏ ꯅꯤꯛꯂꯒ ꯋꯥꯖꯥꯎ ꯉꯥꯡꯕꯅ ꯅꯊꯧ ꯑꯣꯏꯕ ꯅꯪꯅꯁꯨ ꯃꯨꯛꯆꯕ ꯁꯥꯔꯤ ꯃꯨꯛꯇꯥ ꯁꯅꯥꯅ ꯍꯦꯟꯅ ꯁꯤꯡꯕ ꯅꯪꯅꯁꯨ ꯋꯥꯖꯥꯎ ꯉꯥꯡꯖꯔꯤ ꯋꯥꯖꯥꯎ ꯑꯩꯅ ꯉꯥꯡꯕ ꯈꯨꯗꯤꯡ ꯋꯥꯖꯥꯎ ꯑꯣꯏꯅ ꯎꯕꯤꯕ꯭ꯔꯣ ꯍꯧꯒꯠꯂ ꯆꯠꯈ꯭ꯔꯦ ꯅꯣꯡꯗꯥꯏꯔꯦꯝꯕꯗꯣ ꯇꯌꯥꯜꯁꯨ ꯂꯥꯎꯗꯨꯅ ꯂꯩꯍꯧꯏ ꯉꯥꯏꯈꯣꯅꯦ ꯋꯥꯖꯥꯎ ꯉꯥꯡꯕꯧ ꯂꯥꯛꯈꯨꯑꯣ ꯅꯪꯒꯤ ꯋꯥꯖꯥꯎꯗꯨꯅ ꯊꯃꯣꯏꯁꯦ ꯊꯣꯝꯗꯠꯂꯝꯈꯣ ꯅꯪꯒꯤ ꯋꯥꯖꯥꯎꯗꯨꯗ ꯍꯦꯟꯕ ꯋꯥꯖꯥꯎ ꯏꯃꯥꯅ ꯄꯣꯛꯄꯗꯩ ꯇꯥꯖꯔꯛꯇ꯭ꯔꯤꯌꯦ ꯀꯣꯛꯊꯛꯁꯤꯗ ꯋꯥꯖꯥꯎꯗꯨꯅ ꯅꯟꯊꯕꯤꯔꯝꯈꯣ ꯅꯃꯤꯠ ꯑꯈꯨꯕꯗꯨ ꯂꯥꯎꯊꯣꯛꯍꯜꯂꯨꯔꯣ ꯌꯥꯝ ꯍꯧꯖꯔꯛꯁꯅꯨ ꯑꯁꯣꯟꯕ ꯑꯩꯁꯨ ꯉꯝꯖꯕ ꯇꯧꯔꯛꯁꯅꯤ ꯌꯥꯄꯪ ꯆꯤꯛꯂꯛꯀꯅꯤ ꯂꯣꯏꯅ ꯆꯠꯂꯝꯕꯗꯨ ꯂꯦꯞꯂꯒ ꯂꯥꯎꯔꯛꯄꯅꯤ ꯇꯌꯥꯜꯁꯨ ꯑꯣꯛꯇꯨꯅ ꯂꯥꯎꯔꯤ ꯍꯨꯏ ꯑꯣꯜꯂꯕ꯭ꯔꯣ ꯁꯅꯥ ꯏꯕꯨꯡꯉꯣ ꯀꯩ ꯑꯣꯏꯔꯝꯗ꯭ꯔꯦ ꯅꯪꯗꯤ ꯍꯨꯏ ꯑꯣꯏꯔꯝꯃꯣꯏ ꯍꯨꯏꯌꯥꯗꯣ ꯊꯨꯗꯦꯛꯄꯤꯌꯨꯔꯣ ꯉꯝꯃꯗꯤ ꯊꯨꯗꯦꯛꯎ ꯂꯥꯛꯑꯣꯅꯦ ꯍꯨꯏꯌꯥꯁꯤꯅ ꯆꯤꯛꯄꯗ ꯍꯨ ꯀꯥꯔ ꯁꯤꯍꯟꯒꯦ ꯃꯥꯒꯤ ꯍꯧꯅꯁꯥ ꯅꯨꯄꯤꯗꯧꯅ ꯍꯨꯠ ꯂꯩꯔꯒ ꯆꯠꯄ ꯍꯧꯈ꯭ꯔꯦ ꯇꯌꯥꯜꯁꯨ ꯅꯣꯛꯇꯨꯅ ꯂꯩꯍꯧꯏ ꯂꯝꯕꯤꯗ ꯁꯅꯥꯊꯣꯏꯒꯤ ꯏꯆꯟꯒ ꯆꯠꯃꯤꯟꯅꯔꯤ ꯁꯅꯥꯊꯣꯏꯅ ꯉꯥꯡꯂꯤ ꯅꯋꯥꯒꯤ ꯃꯅꯥꯛꯇ ꯂꯩꯈꯤꯕꯗꯩ ꯑꯩꯈꯣꯏꯒꯁꯦ ꯀꯥꯎꯕꯤꯈ꯭ꯔꯦꯕ ꯌꯥꯝ ꯅꯨꯡꯉꯥꯏꯈ꯭ꯔ ꯃꯥꯜꯂꯦ ꯅꯁꯛꯁꯨ ꯐꯖꯊꯣꯛꯑꯦ ꯅꯌꯦꯡꯕꯗꯤ ꯇꯥꯏ ꯀꯗꯥꯏ ꯅꯨꯡꯉꯥꯏꯕꯅꯣ ꯉꯥꯏꯍꯥꯛꯇ ꯏꯪꯅ ꯂꯩꯇꯦ ꯑꯩ ꯅꯉꯣꯟꯗ ꯄꯥꯎ ꯑꯗꯨꯝ ꯇꯝꯃꯤꯗꯨꯅꯤ ꯑꯍꯤꯡꯁꯤꯅ ꯃꯥꯅ ꯃꯤꯀꯞ ꯊꯣꯔꯛꯄ ꯈꯨꯗꯤꯡꯒꯤ ꯐꯣꯟ ꯇꯧꯔꯛꯇꯣꯏꯅꯤ ꯃꯄꯨꯡ ꯐꯥꯅ ꯁꯨꯛꯇꯨꯝ ꯇꯨꯝꯗ꯭ꯔꯕꯅꯤ ꯑꯩꯁꯨ ꯅꯪ ꯌꯥꯝ ꯎꯅꯤꯡꯕꯅꯤ ꯊꯕꯛ ꯆꯤꯜꯂꯦꯗ ꯍꯥꯏꯕꯗꯨꯗ ꯂꯥꯛꯇ꯭ꯔꯕ ꯅꯦ ꯊꯥꯔꯣꯏꯗ꯭ꯔꯣ ꯊꯥꯔꯔꯣꯏ ꯅꯪꯗꯤ ꯍꯩꯕꯩꯔꯥ ꯗꯥꯎ ꯌꯥꯕꯩꯔꯥ 3rd ꯁꯦꯃꯤꯁꯇꯔꯗ JRF ꯁꯠ ꯐꯥꯎꯗꯣꯛꯈꯤ MA ꯂꯣꯏꯁꯤꯟꯕꯒꯤ ꯐ꯭ꯔꯦꯁꯔꯁꯇ ꯁꯠ PhD ꯐꯪꯈꯤ ꯀꯣꯅꯨꯡꯗ ꯅꯨꯡꯉꯥꯏꯅ ꯂꯩꯔꯤꯗꯨꯅꯤ ꯑꯩꯗꯤ BED ꯇꯧꯔꯤꯁꯦ ꯂꯣꯏꯁꯤꯜꯂꯒ ꯑꯣꯖꯥ ꯑꯣꯏꯔꯒꯦ ꯏꯆꯟꯁꯨ ꯁꯅꯥꯊꯣꯏꯅ ꯉꯥꯡꯂꯤꯕꯗꯣ ꯌꯥꯅꯤꯡꯅ ꯍꯥꯏꯔꯛꯏ ꯑꯗꯨꯁꯨ ꯐꯩꯅ ꯃꯇꯥ ꯆꯥꯕ ꯊꯕꯛꯁꯨ ꯉꯥꯏꯌꯣ ꯅꯪꯒꯤ ꯀꯦꯕ ꯆꯠꯂꯤꯗꯨꯁꯨ ꯑꯗꯨꯝ ꯆꯠꯂꯣ ꯁꯦꯜ ꯐꯅꯌꯥꯝ ꯄꯥꯏꯅꯤ ꯁꯒꯠ ꯂꯥꯏꯗꯨꯅ ꯀꯝꯗꯧꯈ꯭ꯔꯦ ꯂꯥꯛꯈꯤꯗ꯭ꯔꯕꯣ ꯑꯩ ꯃꯤꯁ ꯇꯧꯕꯤꯔꯝꯂꯤ ꯅꯣꯏꯅꯤ ꯑꯍꯤꯡꯕ ꯃꯤꯒꯤ ꯋꯥꯔꯤ ꯁꯥꯒꯅꯨ ꯍꯥꯏꯅꯕꯗꯣ ꯆꯨꯝꯂꯦ ꯏꯅꯥꯎꯕꯗꯨ ꯃꯃꯤꯡ ꯄꯟꯕꯒ ꯐꯠ ꯐꯥꯎꯖꯤꯜꯂꯛꯏ ꯁꯅꯥꯊꯣꯏꯅ ꯏꯅꯥꯎꯕꯕꯨ ꯎꯕꯗ ꯑꯩꯈꯣꯏ ꯁꯣꯝ ꯌꯦꯠꯄ ꯂꯥꯛꯄꯤꯔꯤ ꯑꯍꯣꯏ ꯂꯥꯛꯆꯔꯤꯌꯦ ꯍꯥꯏ ꯃꯣꯏꯔꯥꯡ ꯅꯤꯉꯣꯜ ꯑꯐꯥꯎꯕꯤ ꯅꯣꯏ ꯍꯣꯃꯣꯔꯦꯝꯕꯅ ꯅꯣꯏꯅꯤ ꯆꯦꯜꯂꯦ ꯍꯥꯏꯗꯨ ꯆꯨꯝꯕ꯭ꯔꯣ ꯏꯅꯥꯎꯕꯒꯤ ꯋꯥꯍꯩꯁꯤꯗ ꯁꯅꯥꯊꯣꯏ ꯉꯛꯅ ꯌꯦꯡꯂꯛꯏ ꯏꯆꯟꯗ ꯀꯩꯅꯣ ꯆꯦꯟꯕꯩ ꯋꯥꯔꯤꯒ ꯇꯧꯔꯛꯏꯁꯤꯅ ꯍꯣꯃꯣꯔꯦꯝꯕꯅ ꯍꯥꯏꯔꯛꯏꯅꯤ ꯃꯣꯏꯅꯤ ꯆꯦꯜꯂꯤ ꯏꯆꯟꯁꯦ ꯃꯥꯏ ꯃꯅꯥꯛꯇ ꯇꯨꯝꯃꯤ ꯍꯥꯏꯔꯛꯏꯅꯤ ꯑꯩꯅ ꯐꯣꯟ ꯇꯧꯕꯗꯣ ꯁꯅꯥꯊꯣꯏꯗꯨ ꯏꯆꯟꯗ ꯋꯥꯍꯪ ꯃꯔꯤ ꯍꯪꯊꯔꯛꯏ ꯏꯅꯥꯎꯕꯒꯤ ꯆꯦꯟꯕ ꯆꯦꯟꯗꯕꯒꯤ ꯋꯥꯔꯤꯅ ꯇꯣꯞꯅ ꯊꯝꯈ꯭ꯔꯦ ꯆꯦꯟꯕ ꯆꯦꯟꯗꯕꯗꯣ ꯑꯝꯇ ꯊꯝꯈ꯭ꯔꯣ ꯀꯩꯅꯣ ꯅꯣꯡꯗꯥꯏꯔꯦꯝꯕꯩ ꯃꯅꯥꯛꯇ ꯇꯨꯝꯕ ꯍꯥꯏꯁꯤꯅ ꯀꯣꯅꯨꯡꯗ ꯂꯩꯌꯨ ꯍꯥꯏꯔꯒ ꯃꯥꯏ ꯃꯅꯥꯛꯇ ꯇꯨꯝꯗꯅ ꯆꯥꯗꯅ ꯂꯩꯔꯕꯣ ꯇꯨꯀꯠꯆꯩꯀꯣ ꯁꯅꯥꯊꯣꯏ ꯈꯪꯂꯥꯎ ꯂꯥꯎꯈꯠꯂꯛꯏ ꯏꯆꯟꯗꯣ ꯏꯅꯥꯎꯕꯁꯨ ꯊꯣꯛ ꯍꯥꯏꯗꯣꯔꯛꯏ ꯃꯁꯤ ꯂꯩꯁꯥꯕꯤ ꯑꯣꯏꯔꯝꯗꯗꯅ ꯍꯦ ꯍꯨꯔꯥꯟꯕꯣ ꯅꯆꯤꯟ ꯊꯨꯒꯥꯏꯌꯨꯔꯣ ꯍꯣꯁꯄꯤꯇꯥꯜ ꯆꯠꯁꯤꯔꯣ ꯅꯣꯏ ꯅꯨꯄꯥ ꯃꯁꯦꯜ ꯃꯨꯛꯅꯕꯗ ꯑꯩꯁꯦ ꯃꯥꯡꯊꯣꯛꯄꯤꯔꯦꯅꯦ ꯑꯃꯗꯨꯁꯨ ꯃꯗꯨ ꯍꯥꯏꯔꯝꯕꯩ ꯐꯨꯔꯝꯕꯅꯤ ꯅꯪꯁꯨ ꯐꯨꯔꯝꯃꯨꯔꯣ ꯇꯧꯅꯨꯍꯦ ꯅꯨꯄꯤꯅꯦ ꯀꯥꯏꯅꯅꯦ ꯄꯪꯍꯦꯟ ꯍꯦꯟꯖꯤꯜꯂꯛꯀꯅꯨ ꯅꯀꯣ ꯀꯥꯏꯅꯤ ꯕ꯭ꯔꯪ ꯁꯥꯎꯒꯠꯂꯛꯏ ꯏꯆꯟꯗꯣ ꯏꯅꯥꯎꯕꯁꯨ ꯅꯣꯀ꯭ꯔꯦꯝ ꯍꯥꯏꯒꯦꯝꯅꯔꯛꯏ ꯑꯗꯨꯗꯕꯨ ꯇꯥꯖꯒꯦꯅ ꯂꯥꯛꯏꯅꯤ ꯑꯩꯅ ꯅꯪꯕꯨ ꯌꯥꯝ ꯊꯥꯖꯩꯗ ꯍꯣꯁꯄꯤꯇꯥꯜ ꯆꯠꯇ꯭ꯔꯁꯨ ꯌꯥꯅꯤꯀꯣ ꯅꯪ ꯈꯪꯕ꯭ꯔꯥ ꯅꯪ ꯏꯅꯥꯎꯕꯕꯨ ꯏꯆꯟꯅ ꯀꯥꯎꯁꯤꯟꯈ꯭ꯔꯦ ꯆꯩꯅꯥ ꯈꯥꯡꯂꯛꯏ ꯅꯨꯄꯥꯗꯣ ꯑꯁ ꯍꯩꯃ ꯁꯅꯥꯊꯣꯏ ꯏꯁꯤꯡ ꯈꯤꯇ ꯊꯛꯆꯒꯦ ꯁꯣꯔ ꯐꯨꯜꯂꯦꯕ ꯑꯩ ꯃꯃꯤꯠ ꯉꯣꯔꯣꯡ ꯉꯣꯔꯣꯡ ꯑꯣꯟꯈꯠꯈ꯭ꯔꯦ ꯏꯅꯥꯎꯕꯗꯣ ꯏꯆꯟꯁꯨ ꯐꯨꯗꯣꯛꯂꯨꯔꯒ ꯄꯥꯈꯠꯂꯗꯨꯅ ꯁꯅꯥꯊꯣꯏꯗ ꯍꯥꯏꯔꯛꯏ ꯁꯅꯥꯊꯣꯏ ꯃꯁꯤꯕꯨ ꯁꯣꯔ ꯊꯤꯡꯈ꯭ꯔꯖꯥꯠꯂꯣ ꯗꯨꯀꯥꯟ ꯂꯩꯇꯤꯌꯦ ꯏꯅꯥꯎꯕꯣ ꯌꯥꯔꯦ ꯏꯁꯤꯡ ꯊꯛꯇ꯭ꯔꯁꯨ ꯑꯩ ꯃꯇꯨꯡ ꯑꯃꯨꯛ ꯍꯟꯅ ꯅꯉꯣꯟꯗ ꯂꯛꯅꯔꯣꯏ ꯑꯁ ꯃꯣꯏꯔꯥꯡ ꯅꯨꯄꯤ ꯑꯐꯥꯎꯕꯤꯌꯦ ꯅꯪꯅ ꯋꯥ ꯆꯥꯎꯅ ꯉꯥꯡꯉꯤꯁꯤꯗꯤ ꯁꯨꯝꯕ ꯃꯍꯩ ꯑꯃ ꯄꯥꯏꯕ ꯑꯣꯏꯔꯦꯀꯣ ꯑꯩꯁꯨ ꯐꯨꯅꯕ ꯇꯝꯂꯨꯈꯤꯅꯤ ꯍꯩꯔꯀꯥꯟꯗ ꯅꯪꯅ ꯅꯥꯛꯇ ꯂꯥꯛꯑꯒꯦ ꯆꯩꯅꯥꯗꯨꯅ ꯉꯥꯎꯈ꯭ꯔ ꯃꯥꯜꯂꯤ ꯏꯅꯥꯎꯕꯗꯣ ꯁꯨꯒꯠꯂꯒ ꯕꯨꯂꯦꯠꯇꯨ ꯊꯧꯈ꯭ꯔꯦ ꯁꯅꯥꯊꯣꯏꯅ ꯏꯅꯥꯎꯕꯕꯨ ꯌꯦꯡꯂꯒ ꯍꯥꯏꯍꯧꯏ ꯀꯗꯥꯏꯗ ꯀꯥꯎꯁꯜꯂꯨꯔꯤꯅꯣ ꯅꯨꯡꯉꯥꯏꯇ꯭ꯔꯦ ꯃꯇꯧꯁꯦ ꯑꯃꯨꯛ
ꯑꯩꯁꯨ ꯃꯁꯤ ꯅꯨꯄꯥꯁꯦ ꯑꯣꯟꯁꯤꯟꯅꯔꯣꯏ ꯈꯟꯕꯅꯤ ꯃꯇꯧꯁꯤꯗ ꯍꯦꯛꯇ ꯉꯝꯃꯛꯇ꯭ꯔꯦꯕ ꯌꯥꯝꯕꯨꯡꯒ ꯈꯟꯅꯕꯗ ꯍꯟꯗꯛ ꯃꯥꯅ ꯑꯩꯕꯨ ꯌꯥꯝ ꯊꯦꯝꯖꯤꯟꯕꯤ ꯀꯞꯁꯟꯅꯕꯒ ꯌꯥꯎꯈ꯭ꯔꯕꯅꯤ ꯃꯉꯣꯟꯗ ꯀꯅꯥ ꯈꯪꯕ ꯐꯥꯒꯤ ꯃꯁꯤ ꯅꯨꯄꯥꯁꯤꯗ ꯂꯩꯈꯤꯕꯁꯨ ꯅꯪꯅ ꯍꯩꯃꯟꯗꯅ ꯆꯤꯟꯗꯨꯡ ꯍꯦꯛ ꯏꯜꯂꯕ ꯑꯩ ꯅꯪ ꯀꯩꯗꯧꯒꯦ ꯅꯨꯡꯉꯥꯏꯗꯧꯔꯤ ꯀꯨꯝꯍꯩꯁꯦ ꯅꯣꯛꯏ ꯁꯅꯥꯊꯣꯏꯗꯣ ꯏꯅꯥꯎꯕꯨꯕꯨ ꯏꯆꯟꯅ ꯐꯨꯈꯤꯕꯗꯣ ꯅꯥꯎꯖꯨꯡꯂꯦꯟꯁꯨ ꯂꯣꯟꯅ ꯌꯦꯡꯂꯤ ꯏꯆꯟꯅ ꯑꯣꯇꯣ ꯇꯣꯡꯂꯒ ꯆꯠꯈꯤꯕꯗꯨꯁꯨ ꯒꯥꯔꯤ ꯃꯅꯨꯡꯗꯒꯤ ꯃꯤꯠ ꯀꯨꯞꯇꯅ ꯌꯦꯡꯍꯧꯏ ꯁꯅꯥꯊꯣꯏꯁꯨ ꯈꯨꯠ ꯍꯥꯏꯔꯝꯂꯒ ꯍꯟꯖꯤꯟꯈ꯭ꯔꯦ ꯅꯥꯎꯖꯨꯡꯂꯦꯟꯁꯨ ꯒꯥꯔꯤ ꯊꯧꯔꯨꯕ ꯇꯧꯗ ꯋꯥꯈꯜꯒꯤ ꯏꯄꯥꯛꯇ ꯇꯥꯎꯗꯨꯅ ꯂꯩꯍꯧꯏ ꯅꯨꯃꯤꯠꯁꯤꯒꯤ ꯑꯍꯤꯡꯗꯅꯤ ꯑꯊꯦꯡꯕ ꯅꯣꯡꯗꯥꯏꯔꯦꯝꯕꯒꯤ ꯃꯣꯕꯥꯏꯜꯗ ꯑꯟꯅꯣꯟ ꯅꯝꯕꯔ ꯑꯃ ꯍꯟꯖꯤꯟ ꯈꯤꯡꯂꯛꯄꯗꯒꯤ ꯇꯨꯝꯂꯨꯔꯕ ꯅꯨꯄꯥꯗꯣ ꯃꯃꯤꯠ ꯐꯥꯛꯂꯤ ꯄꯥꯏꯈꯠꯂꯤ ꯍꯜꯂꯣ ꯃꯤꯁꯇꯔ ꯅꯣꯡꯗꯥꯏꯔꯦꯝꯕ ꯅꯪꯒꯤ ꯅꯨꯡꯁꯤꯖꯕꯤ ꯏꯆꯟꯕꯨ ꯀꯟꯅꯤꯡꯂꯕꯗꯤ ꯅꯍꯥꯛ ꯑꯩꯈꯣꯏꯒꯤ ꯅꯥꯛꯇ ꯍꯧꯖꯤꯛꯃꯛ ꯂꯥꯛꯎ ꯀꯅꯥꯅꯣ ꯅꯪ ꯐꯨꯛ ꯍꯧꯒꯠꯇꯨꯅ ꯂꯥꯎꯈꯠꯂꯤ ꯃꯣꯕꯥꯏꯜꯗ ꯋꯥ ꯉꯥꯡꯂꯤꯕ ꯅꯨꯄꯥꯗꯨꯅ ꯈꯣꯟꯖꯦꯜ ꯀꯜꯂꯞ ꯍꯥꯏꯔꯛꯏ ꯂꯥꯎꯒꯅꯣ ꯑꯩ ꯀꯅꯥꯅꯣ ꯈꯪꯅꯤꯡꯂꯗꯤ ꯑꯩꯈꯣꯏꯅ ꯂꯥꯛꯎ ꯍꯥꯏꯔꯤꯕ ꯃꯐꯝꯗꯨꯗ ꯂꯥꯛꯀꯗꯕꯅꯤ ꯀꯩꯒꯨꯝꯕ ꯂꯥꯛꯇꯕ ꯊꯣꯛꯂꯕꯗꯤ ꯅꯪꯒꯤ ꯅꯨꯡꯁꯤꯖꯕꯤ ꯑꯁꯤꯒꯤ ꯑꯁꯤꯕ ꯍꯛꯆꯥꯡ ꯑꯣꯏꯅ ꯎꯕ ꯐꯪꯒꯅꯤ ꯀꯣꯜꯗꯨ ꯄꯠ ꯀꯛꯊꯠꯂꯤ ꯅꯣꯡꯗꯥꯏꯔꯦꯝꯕꯗꯣ ꯂꯥꯎꯗꯨꯅ ꯂꯩꯍꯧꯏ ꯍꯜꯂꯣ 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 ꯁꯤꯠ ꯃꯣꯕꯥꯏꯜꯗꯣ ꯊꯥꯡꯊꯗꯨꯅ ꯏꯆꯜꯗ ꯀꯣꯜ ꯇꯧꯏ ꯑꯗꯨꯕꯨ ꯁ꯭ꯋꯤꯆ ꯑꯣꯐ ꯍꯥꯏꯔꯛꯂꯤ ꯐꯃꯨꯡꯗꯒꯤ ꯆꯣꯡꯊꯩ ꯈꯨꯗꯛꯇ ꯈꯨꯠꯅ ꯐꯪꯕꯗ ꯂꯩꯔꯝꯕ ꯃꯐꯤ ꯁꯦꯠꯇꯨꯅ ꯒꯥꯔꯤ ꯁꯣ ꯄꯥꯏꯗꯨꯅ ꯆꯦꯟꯊꯣꯔꯛꯏ ꯗꯌꯥꯜꯗꯁꯨ ꯇꯥꯛꯂꯝꯕ ꯇꯧꯗꯦ ꯌꯥꯡꯅ ꯊꯧꯗꯣꯔꯛꯏ ꯁꯅꯥꯊꯣꯡ ꯉꯥꯛꯂꯤꯕ ꯁꯦꯀ꯭ꯌꯨꯔꯤꯇꯤ ꯑꯅꯤꯗꯨꯁꯨ ꯎꯏꯗꯨꯅ ꯂꯩꯍꯧꯏ ꯏꯝꯐꯥꯜ ꯁꯤꯇꯤꯒꯤ ꯁꯥꯕ ꯂꯣꯏꯁꯤꯟꯗꯕ ꯕꯤꯜꯗꯤꯡ ꯑꯃꯗ ꯌꯧꯔꯛꯂꯦ ꯅꯣꯡꯗꯥꯏꯔꯦꯝꯕꯗꯣ ꯒꯥꯔꯤꯗꯒꯤ ꯃꯥꯅ ꯍꯦꯛ ꯀꯨꯝꯊꯔꯛꯄꯒ ꯃꯥꯒꯤ ꯃꯥꯡꯗ ꯃꯃꯥꯏ ꯈꯨꯝꯖꯤꯟꯕ ꯑꯃꯨꯕ ꯁꯦꯠꯄ ꯅꯨꯄꯥ ꯑꯃ ꯂꯦꯞꯄꯛꯏ ꯅꯣꯡꯗꯥꯏꯔꯦꯝꯕ ꯐꯤꯡꯅ ꯍꯪꯉꯤ ꯃꯥ ꯀꯗꯥꯏꯗ ꯂꯩ ꯅꯨꯄꯥꯗꯣ ꯋꯥ ꯉꯥꯡꯒꯅꯨ ꯍꯥꯏꯕꯒꯨꯝ ꯈꯨꯗꯣꯝꯕꯤꯅ ꯃꯆꯤꯟꯗꯣ ꯊꯝꯂꯛꯏ ꯑꯗꯨꯒ ꯃꯈꯨꯠ ꯈꯜꯂꯛꯏ ꯅꯣꯡꯗꯥꯏꯔꯦꯝꯕꯁꯨ ꯇꯨꯡ ꯏꯟꯅꯗꯨꯅ ꯕꯤꯜꯗꯤꯡꯗꯨ ꯀꯥꯈꯠꯇꯨꯅ ꯍꯧꯔꯛꯏ ꯑꯇꯦꯛ ꯑꯀꯥꯏꯅ ꯌꯣꯝꯂꯕ ꯕꯤꯜꯗꯤꯡꯅꯤ ꯇꯨꯡꯗꯒꯤ ꯅꯣꯡꯗꯥꯏꯔꯦꯝꯕꯒꯤ ꯂꯨꯈꯝꯗ ꯑꯀꯟꯕ ꯄꯣꯠꯁꯛ ꯑꯃꯅ ꯊꯣꯝꯂꯛꯏ ꯍꯥꯏꯊꯗꯨꯅ ꯇꯥꯈ꯭ꯔꯦ ꯅꯣꯡꯗꯥꯏꯔꯦꯝꯕ ꯐꯤꯃꯨ ꯁꯦꯠꯄ ꯃꯃꯥꯏ ꯈꯨꯝꯕ ꯅꯨꯄꯥ ꯃꯌꯥꯝꯅ ꯌꯣꯝꯁꯤꯜꯂꯛꯏ ꯅꯣꯡꯗꯥꯏꯔꯦꯝꯕꯗꯣ ꯃꯈꯣꯏ ꯃꯁꯦꯜ ꯌꯦꯡꯅꯗꯨꯅ ꯏꯪꯒꯤꯠꯁꯨ ꯇꯧꯅꯩ ꯃꯁꯥ ꯃꯎ ꯐꯥꯕ ꯅꯨꯄꯥ ꯑꯃꯅ ꯅꯣꯡꯗꯥꯏꯔꯦꯝꯕꯕꯨ ꯂꯦꯡꯕꯥꯜꯗ ꯊꯥꯡꯒꯠꯂꯒ ꯄꯨꯊꯣꯔꯛꯂꯒ ꯒꯥꯔꯤꯗ ꯍꯥꯞꯇꯨꯅ ꯑꯃꯝꯕ ꯃꯔꯛꯇꯨꯗ ꯃꯐꯝ ꯈꯪꯗꯅ ꯄꯨꯗꯨꯅ ꯆꯠꯈ꯭ꯔꯦ ꯅꯣꯡꯗꯥꯏꯔꯦꯝꯕꯒꯤ ꯁꯪꯒꯥꯏꯗ ꯇꯨꯝꯂꯝꯕ ꯗꯌꯥꯜꯁꯨ ꯃꯤꯀꯞ ꯊꯣꯔꯛꯏ ꯀꯔꯤ ꯋꯥꯈꯜ ꯈꯜꯂꯨꯔꯝꯕꯅꯣ ꯅꯣꯡꯗꯥꯏꯔꯦꯝꯕꯕꯨ ꯌꯦꯡꯕ ꯂꯥꯛꯏ ꯀꯥꯒꯤ ꯊꯣꯡ ꯂꯥꯎꯅ ꯍꯥꯡꯗꯣꯛꯂꯝꯕꯗꯨꯗ ꯏꯉꯉꯛꯏ ꯐꯃꯨꯡꯗ ꯅꯣꯡꯗꯥꯏꯔꯦꯝꯕ ꯂꯩꯔꯝꯗꯕꯗꯨꯗ ꯁ꯭ꯋꯥꯏ ꯂꯥꯎꯏ ꯍꯧꯅ ꯀꯧꯔꯛꯏ ꯅꯣꯡꯗꯥꯏꯔꯦꯝꯕ